ꯀꯩ ꯍꯥꯏꯕꯅꯣ? ꯑꯣ, ꯐ꯭ꯔꯦꯟꯁ ꯀꯣ, ꯂꯔꯟ ꯏꯪꯂꯤꯁ ꯋꯤꯠ ꯍꯤꯔꯣ꯫ ꯀꯅꯥ? ꯍꯤꯔꯣ ꯑꯩꯍꯥꯛꯀꯀꯣ꯫ ꯑꯗꯣ ꯀꯩꯅꯣꯅꯤꯗ, ꯏꯪꯂꯤꯁꯁꯦ ꯄꯥꯒꯦꯗꯤ, ꯀꯩꯕ? ꯑꯩ ꯂꯦꯁꯟ ꯃꯌꯥꯝ ꯑꯃ ꯁꯦꯝꯃꯛꯀꯅꯤꯀꯣ꯫ ꯀꯔꯤꯕ? ꯁꯤꯒꯤ ꯃꯦꯊꯠ ꯃꯌꯥꯝꯁꯦ ꯑꯣꯏꯊꯣꯛꯄ ꯑꯣꯏꯊꯣꯛꯇ꯭ꯔꯥ ꯑꯗꯨ ꯑꯩ ꯈꯪꯗꯦ꯫ ꯃꯁꯤ ꯃꯦꯊꯠꯁꯦ ꯄ꯭ꯔꯨꯚꯟꯂꯥ? ꯁꯤ ꯑꯩꯅ ꯇꯥꯛꯏꯕ ꯃꯌꯥꯝꯁꯦ ꯃꯁꯤꯁꯤꯅ ꯀꯥꯟꯅꯩ ꯀꯥꯟꯅꯗꯦ ꯑꯗꯣ ꯈꯪꯗꯦ꯫ ꯑꯗꯨ ꯃꯋꯥ ꯂꯧꯗꯦꯗꯅꯀꯣ꯫ ꯀꯥꯟꯅꯒꯦꯔꯥ ꯀꯥꯟꯅꯔꯣꯏꯔꯥ ꯑꯗꯨ ꯑꯩ ꯃꯔꯤ ꯂꯩꯅꯗꯦꯗꯅꯀꯣ꯫ ꯑꯩ ꯍꯥꯏꯐꯝ ꯊꯣꯛꯄ, ꯇꯥꯛꯐꯝ ꯊꯣꯛꯄ, ꯑꯩꯅ ꯀꯥꯟꯅꯅꯤ ꯈꯟꯕꯗꯣ ꯍꯥꯏꯔ ꯂꯣꯏꯔꯦ꯫ ꯅꯝꯕꯔ 1, ꯑꯩꯅ ꯁꯨꯝ ꯈꯟꯕꯗ ꯕ꯭ꯔꯦꯟ ꯏꯪꯂꯤꯁꯁꯦ ꯄꯥꯕꯤꯌꯣ꯫ ꯄꯥꯕꯤꯌꯣꯗꯤ ꯁꯨꯝ ꯃꯈꯣꯟ ꯊꯣꯛꯅ, ꯁꯝꯅ ꯍꯥꯏꯔꯕꯗ, "The name of my school is" ꯀꯥꯏꯅꯀꯣ꯫ ꯇꯞꯅ ꯑꯗꯨꯝ ꯄꯥꯕꯤꯌꯣ, ꯏꯀꯥꯏꯔꯁꯨ ꯃꯌꯥꯝ ꯃꯥꯡꯗ ꯅꯣꯡꯃꯗ ꯃꯤꯅꯤꯠ 10ꯗ ꯄꯥ ꯂꯣꯏꯔꯦ꯫ ꯄꯥꯗ꯭ꯔꯒꯗꯤ ꯁꯨꯝ ꯄꯥꯔꯒꯗꯤ ꯅꯤꯡꯁꯤꯡꯕꯅꯦꯕ꯫ ꯁꯝꯅ ꯍꯥꯏꯔꯕꯗ, "We has, India have" ꯀꯥꯏꯅꯀꯣ, "I has" ꯑꯅ ꯁꯤꯁꯦ ꯑꯔꯥꯟꯕ ꯏꯪꯂꯤꯁꯅꯤꯗꯅꯀꯣ꯫ ꯐꯥꯔꯁ ꯄꯥꯔꯁꯟ ꯁꯤꯡꯒꯨꯂꯔ ꯑꯗꯨꯗ ꯑꯅ ꯂꯩꯗꯅꯀꯣ꯫ ꯑꯗꯣ ꯁꯤꯁꯦ ꯁꯝꯅ ꯍꯥꯏꯔꯕꯗ ꯑꯩꯈꯣꯏꯅ ꯁꯨꯝ ꯄꯥꯔꯗꯤ ꯏꯕꯗꯁꯨ ꯁꯦꯝꯗꯣꯔꯛꯀꯅꯦꯕ꯫ ꯑꯩ ꯏꯪꯂꯤꯁꯇꯅꯦ, ꯍꯤꯒ ꯁꯤꯒꯁꯦ ꯈꯦꯠꯅꯕ ꯑꯩ ꯈꯪꯉꯝꯗꯦ꯫ ꯍꯤꯅ ꯅꯨꯄꯥꯔꯥ ꯅꯨꯄꯤꯔꯥ, ꯁꯤꯅ ꯅꯨꯄꯤꯔꯥ ꯅꯨꯄꯥꯔꯥꯁꯦ ꯈꯪꯉꯝꯗꯦ꯫ ꯑꯩ ꯅꯨꯄꯤꯗꯅ "I saw him" ꯒ ꯍꯥꯏꯔꯝꯃꯦ꯫ "I saw him" ꯀꯥꯏꯅ ꯏꯔꯝꯃꯦ ꯏꯪꯂꯤꯁꯇ, ꯈꯪꯉꯕ? ꯍꯤꯝꯒ ꯏꯔꯝꯃꯦꯕ꯫ ꯑꯩꯒꯤ ꯏꯪꯂꯤꯁ ꯈꯪꯕꯁꯦ ꯑꯗꯣ ꯁꯨꯝ ꯄꯥꯔ ꯄꯥꯔ ꯃꯈꯣꯟ ꯊꯣꯛꯑꯗꯤ ꯁꯨꯝ ꯁꯨꯝ ꯄꯥꯔꯒꯗꯤ ꯈꯪꯉꯛꯀꯅꯤꯅ ꯑꯩ ꯊꯥꯖꯕ ꯂꯩ꯫ ꯑꯗꯨꯅ ꯏꯪꯂꯤꯁꯁꯦ ꯄꯥꯕꯤꯌꯨ ꯅꯣꯡꯃꯒꯤ ꯖꯁ ꯃꯤꯅꯤꯠ 5ꯃꯨꯛꯇꯪ꯫ ꯁꯤꯅ ꯖꯁ ꯃꯤꯅꯤꯠ 5ꯃꯨꯛꯇꯅꯤꯀꯣ꯫ ꯃꯤꯅꯤꯠ 5ꯗꯤ ꯌꯥꯝꯈ꯭ꯔꯖꯥꯠꯅꯤ꯫ ꯃꯤꯅꯤꯠ 5ꯗ ꯅꯨꯡꯁꯤꯕꯒꯤ ꯆꯤꯊꯤ ꯑꯍꯨꯝ ꯃꯔꯤ ꯄꯥ ꯌꯥꯏ ꯃꯤ ꯋꯥꯔꯤꯗꯣ, ꯍꯥ, ꯐ꯭ꯔꯦꯟ? ꯑꯗꯣ ꯑꯩ ꯑꯣꯖꯥ ꯍꯥꯏꯖꯔꯛꯀꯦꯀꯣ, ꯅꯣꯏ ꯑꯣꯖꯥꯅ ꯍꯥꯏꯔꯛꯇꯣꯏꯁꯦ, ꯁꯝꯅ ꯍꯥꯏꯔꯕꯗ, ꯅꯣꯏꯁꯤ ꯒꯨꯒꯜ ꯀ꯭ꯔꯣꯝ ꯌꯥꯎꯔꯗꯤ ꯌꯥꯔꯦꯕꯀꯣ꯫ ꯑꯦꯅꯤꯊꯤꯡ ꯑꯩ ꯍꯥꯏꯁꯦ, ꯆꯨꯝꯃꯤꯔꯥ ꯂꯥꯟꯕ꯭ꯔꯥ ꯑꯗꯨ ꯈꯪꯗꯦꯀꯣ꯫ ꯑꯗꯨꯅ ꯆꯨꯝꯕ ꯑꯣꯏꯁꯅꯨ ꯍꯥꯏ ꯂꯥꯏ ꯈꯣꯏꯔꯝꯃꯤꯟꯅꯔꯁꯤ ꯀꯣ, ꯐ꯭ꯔꯦꯟ꯫ ꯁꯝꯅ ꯍꯥꯏꯔꯕꯗ ꯆꯨꯝꯕ ꯑꯣꯏꯁꯅꯨꯅ, ꯁꯝꯅ ꯍꯥꯏꯔꯕꯗ ꯐꯥꯔꯁ, ꯁꯨꯃꯥꯏꯅ ꯑꯗꯨꯝ, "First COVID-19 vaccine test on animals successful" ꯀꯣ, "First COVID vaccine test on ꯑꯅꯤꯃꯥꯜ ꯁꯛꯁꯦꯁꯐꯨꯜ ꯀꯥꯏꯅꯀꯣ, ꯁꯨꯃꯥꯏꯅ ꯑꯗꯨꯝ ꯗꯤꯜ ꯂꯦꯜꯂꯁꯨ ꯑꯗꯨꯝ ꯌꯥꯏꯑꯕꯀꯣ꯫ ꯑꯣꯟꯂꯤ ꯄꯦꯠ ꯀ꯭ꯋꯥꯔꯦꯟꯇꯤꯟ ꯍꯥꯏꯒꯦꯔꯥ, ꯀ꯭ꯋꯥꯔꯟꯇꯥꯏꯟ ꯍꯥꯏꯒꯦꯔꯥ, ꯍꯥꯏꯅꯤꯡꯕ ꯍꯥꯏꯌꯣ ꯑꯗꯨꯝꯀꯣ꯫ ꯁꯤ ꯀ꯭ꯋꯥꯔꯦꯟꯇꯤꯟ ꯍꯥꯏꯒꯗꯧꯅꯤ ꯁꯤ, only pet quarantine facility for passengers landing, landing ꯍꯥꯏꯔꯒ ꯏꯟ ꯑꯣꯏꯗꯣꯏꯔꯥ, ꯑꯦꯠ ꯑꯣꯏꯗꯣꯏꯔꯥ, ꯀꯩꯗ, ꯂꯦꯟꯗꯤꯡ ꯏꯟ ꯑꯦꯌꯥꯔꯄꯣꯔꯠ ꯑꯣꯏꯗꯣꯏꯔꯥ, ꯗꯦꯜꯂꯤ ꯑꯦꯌꯥꯔꯄꯣꯔꯠ ꯑꯣꯏꯗꯣꯏꯔꯥ, ꯑꯦꯠ ꯗꯦꯜꯂꯤ ꯑꯦꯌꯥꯔꯄꯣꯔꯠ ꯑꯣꯏꯗꯣꯏꯔꯥ ꯍꯥꯏꯁꯦ, ꯁꯤꯁꯦ ꯁꯨꯝ ꯄꯥꯔ ꯄꯥꯔ ꯁꯨꯝ ꯈꯪꯉꯛꯀꯅꯦꯕ꯫ ꯒ꯭ꯔꯥꯃꯥꯔ ꯄꯥꯗ꯭ꯔꯁꯨ ꯌꯥꯏꯕꯀꯣ꯫ ꯒ꯭ꯔꯥꯃꯥꯔꯗꯗꯤ ꯕꯣꯔꯤꯡ ꯆꯨꯕ ꯃꯌꯥꯝꯅ ꯒ꯭ꯔꯥꯃꯥꯔ ꯑꯦꯛꯁꯄꯥꯔꯠ ꯑꯣꯏꯖꯔꯁꯨ ꯋꯥꯔꯤꯗꯣ, ꯐ꯭ꯔꯦꯟꯁ꯫ ꯑꯗꯣ ꯁꯝꯅ ꯍꯥꯏꯔꯕꯗ ꯑꯦꯅꯤ ꯄꯣꯠ ꯑꯃ, ꯁꯤ ꯀꯔꯤ, ꯑꯣꯟꯂꯤ ꯄꯦꯠ, ꯑꯣꯟꯂꯤ ꯑꯅ ꯍꯥꯏꯗꯣꯏꯔꯥ, ꯑꯣꯟꯂꯤ ꯑꯅ ꯍꯥꯏꯗꯣꯏꯔꯥ, ꯑꯩꯈꯣꯏ ꯖꯤꯁꯨ ꯍꯥꯞꯆꯤꯜꯂꯤꯗꯅꯀꯣ꯫ ꯑꯗꯨ ꯁꯣꯏꯒꯦꯔꯥ ꯁꯣꯏ ꯃꯣꯏ ꯂꯦꯟꯗꯦꯕ꯫ ꯑꯗꯣ ꯀ꯭ꯋꯥꯔꯦꯟꯇꯤꯟꯁꯦ ꯀꯩ ꯍꯥꯏꯅꯣ ꯈꯪꯗ꯭ꯔꯒꯗꯤ ꯁꯨꯃꯥꯏꯅ ꯅꯝꯁꯤꯜꯂꯣ꯫ ꯒꯨꯒꯜ ꯀ꯭ꯔꯣꯝꯒꯤꯅꯦ ꯁꯤ ꯊꯣꯛꯂꯛꯄꯅꯦꯕ꯫ ꯁꯨꯃꯥꯏꯅ ꯆꯤꯡꯈꯠꯂꯣ, ꯁꯨꯃꯥꯏꯅ ꯊꯣꯛꯂꯛꯄꯅꯦ꯫ ꯀꯩꯅꯣ ꯀ꯭ꯋꯥꯔꯦꯟꯇꯤꯟ ꯍꯥꯏꯁꯤꯅꯅꯀꯣ ꯁꯤ ꯃꯅꯤꯡ ꯍꯜꯂꯦ꯫ ꯑꯗꯨ ꯅꯠꯇ꯭ꯔꯒꯁꯨ ꯁꯨꯃꯥꯏꯅ ꯊꯣꯛꯂꯛꯇ꯭ꯔꯒꯁꯨ ꯁꯤꯁꯦ ꯋꯦꯕ ꯁꯥꯔꯆ ꯑꯃ ꯇꯧ, ꯅꯠꯇ꯭ꯔꯒꯁꯨꯀꯣ ꯀ꯭ꯋꯥꯔꯦꯟꯇꯤꯟꯁꯦ ꯑꯗꯨꯝ ꯁ꯭ꯋꯥꯏꯗ ꯑꯗꯨꯝ ꯀ꯭ꯋꯥꯔꯦꯟꯇꯤꯟ ꯑꯗꯨꯝ ꯏꯌꯨ꯫ ꯁꯤ ꯅꯝꯃꯒ ꯍꯥꯏꯅ ꯀ꯭ꯋꯥꯔꯦꯟꯇꯤꯟ ꯍꯥꯏꯅ ꯇꯧ, ꯃꯤꯅꯤꯡ ꯊꯣꯛꯂꯛꯀꯅꯤ꯫ ꯁ꯭ꯇꯦꯠ, ꯄꯦꯔꯤꯌꯗ, ꯑꯗꯣ ꯀꯔꯤ ꯍꯥꯏꯅꯣ ꯍꯧꯖꯤꯛ ꯇꯥꯅꯤꯡꯉꯒꯁꯨ ꯁꯨꯃꯥꯏꯅ ꯅꯝꯃꯨ꯫ Quarantine. ꯁꯤꯗ ꯀ꯭ꯋꯥꯔꯦꯟꯇꯤꯟ ꯀꯥꯏꯅ꯫ Quarantine. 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 ꯌꯥꯔꯦꯅꯦ, ꯐ꯭ꯔꯦꯟ꯫ ꯁꯤꯅꯅꯦ, ꯑꯅꯧꯕ ꯁꯨꯝ ꯑꯦꯅꯤ ꯅꯣꯏ ꯈꯪꯗꯕꯗꯀꯣ, ꯁꯤꯅ ꯄꯦꯁꯦꯟꯖꯔ ꯍꯥꯏꯔ ꯏꯟ ꯗ ꯇꯔꯃꯤꯅꯦꯜ 3 ꯍꯥꯏꯗꯣꯏꯔꯥ, ꯑꯦꯠ the terminal 3 ꯍꯥꯏꯗꯣꯏꯔꯥꯁꯦ ꯁꯨꯝ ꯁꯨꯝ ꯄꯥꯔ ꯄꯥꯔ ꯈꯪꯉꯛꯄꯅꯦ꯫ ꯁꯨꯝ ꯌꯥꯝꯅꯁꯨ ꯄꯥꯎ, ꯅꯀꯣꯛ ꯉꯥꯎꯅꯤ ꯑꯍꯟꯒ ꯑꯣꯏꯔꯀꯥꯟꯗꯀꯣ꯫ ꯇꯞꯅ passengers at the terminal 3 of the, D ꯍꯥꯞꯄꯤꯁꯤꯅ ꯀꯩꯒꯤꯅꯣ ꯀꯥꯏꯅꯀꯣ, IGI airport during the one day, one day ꯍꯥꯏꯁꯦ ꯗꯦꯁ ꯑꯃ ꯌꯥꯎꯔꯤꯁꯤꯅ ꯀꯩꯒꯤꯅꯣ? ꯖꯅꯇꯥ ꯀꯔꯐ꯭ꯌꯨ imposed as a preventive measures against the coronavirus in New Delhi ꯀꯣ, ꯃꯥꯔꯆ꯫ ꯑꯗ ꯁꯨꯝ ꯎꯔ ꯎꯔ ꯈꯪꯉꯛꯀꯅꯦꯕ꯫ ꯑꯩꯈꯣꯏꯗꯤ ꯏꯪꯂꯤꯁ ꯑꯦꯛꯁꯄꯥꯔꯠ ꯑꯣꯏꯁꯦ ꯍꯥꯏꯕ ꯅꯠꯇꯦꯗꯅꯀꯣ, ꯐ꯭ꯔꯦꯟ꯫ ꯍꯥ, ꯌꯥꯔꯦꯅ ꯉꯁꯤ꯫ ꯉꯁꯤꯒꯤ ꯅꯠꯇꯦ, ꯁꯤ ꯄꯔꯥꯁꯤꯒꯤ ꯈꯔ ꯈꯪꯉꯗꯤ ꯌꯥꯔꯦꯀꯣ꯫ ꯚꯤꯗꯤꯑꯣꯕꯨꯗꯤ ꯅꯣꯡꯃꯗ ꯚꯤꯗꯤꯑꯣ ꯃꯈꯟ ꯃꯈꯟ 100ꯗ ꯚꯤꯗꯤꯑꯣ ꯂꯤꯁꯤꯡ ꯂꯤꯁꯤꯡꯗ ꯍꯥꯞꯀꯦꯅ ꯂꯩꯔꯤꯕ ꯅꯣꯏ ꯍꯦꯔꯣꯅꯤꯀꯣ꯫ ꯅꯣꯏ ꯍꯦꯔꯣꯁꯦ ꯁꯛꯇꯤ ꯊꯤꯖꯤꯜꯂ ꯃꯥꯜꯂꯦ, ꯁꯝꯒ ꯀꯛꯊꯠꯂꯗꯤ ꯐꯖꯗꯧꯅꯦ ꯑꯃ ꯍꯦꯟꯅ꯫ ꯍꯥ? ꯌꯥꯔꯦ ꯐ꯭ꯔꯦꯟ, ꯂꯣꯏꯁꯤꯜꯂꯒꯦ꯫ ꯑꯩ ꯍꯥꯏꯁꯦ, ꯑꯩꯉꯣꯟꯗ ꯀꯥꯟꯅꯕꯗꯨꯅꯤ ꯍꯥꯏꯒꯁꯦ, ꯑꯩꯅ ꯇꯧꯔꯛꯄ, ꯃꯤꯅꯁꯨ ꯍꯥꯏꯕ ꯌꯥꯎꯋꯦ꯫ ꯑꯗꯣ ꯏꯪꯂꯤꯁ ꯁ꯭ꯄꯣꯀꯟꯗ ꯀꯩꯗ ꯏꯪꯂꯤꯁ ꯍꯩꯁꯦ ꯍꯥꯏꯕ ꯅꯠꯇꯦ꯫ ꯃꯔꯣꯟ ꯊꯣꯛꯇꯕ ꯃꯤꯁꯨ, ꯃꯅꯥ ꯄꯪꯕ ꯃꯤꯁꯦ ꯃꯔꯣꯟ ꯊꯣꯛꯇꯦ, ꯀꯃꯥꯏꯅ ꯍꯥꯏꯅꯗꯥꯏꯅꯦ? ꯑꯗꯨꯅ ꯏꯪꯂꯤꯁꯁꯨ ꯈꯔ ꯄꯥꯔꯗꯤ ꯀꯥꯟꯅꯩꯀꯣ꯫ ꯄꯥꯕꯤꯌꯨ, ꯃꯤꯅꯤꯠ 5 ꯀꯣ, ꯌꯥꯔꯦ, ꯂꯣꯏꯁꯤꯜꯂꯒꯦ꯫